ꯅꯣꯅꯦꯒꯤ ꯂꯝꯗꯥꯡꯃꯩ ꯈꯨꯟꯗ NSCN-IM ꯑꯃꯗꯤ ZUF ꯑꯅꯤꯒꯤ ꯃꯔꯛꯇ ꯅꯣꯡꯃꯩ ꯀꯥꯞꯅꯕꯗ ZUF ꯑꯅꯤ, IM ꯑꯃ ꯁꯤꯔꯦ꯫ ꯚꯥꯔꯠ ꯁꯔꯀꯥꯔꯒ ꯁꯥꯟꯇꯤꯒꯤ ꯋꯥꯔꯤ ꯁꯥꯟꯅꯔꯤꯕ NSCN-IM ꯑꯃꯗꯤ ꯖꯦꯂꯤꯌꯥꯡꯔꯣꯡ ꯌꯨꯅꯥꯏꯇꯦꯗ ꯐ꯭ꯔꯟꯠ, ZUF, ꯖꯦꯟꯁꯨꯏ ꯒ꯭ꯔꯨꯞ ꯑꯅꯤꯒꯤ ꯃꯔꯛꯇ ꯑꯀꯟꯕ ꯃꯑꯣꯡꯗ ꯅꯣꯡꯃꯩ ꯀꯥꯞꯅꯕꯗ ZUFꯀꯤ ꯀꯦꯗꯔ ꯑꯅꯤ, NSCN-IMꯒꯤ ꯀꯦꯗꯔ ꯑꯃ ꯁꯤꯔꯦ꯫ ꯊꯧꯗꯣꯛ ꯑꯁꯤ ꯉꯁꯤ ꯑꯌꯨꯛ ꯄꯨꯡ 7ꯀ ꯃꯤꯅꯤꯠ 30 ꯔꯣꯝ ꯇꯥꯕꯗ ꯅꯣꯅꯦ ꯗꯤꯁꯇ꯭ꯔꯤꯛꯀꯤ ꯈꯧꯄꯨꯝ ꯄꯨꯂꯤꯁ ꯁ꯭ꯇꯦꯁꯟꯒꯤ ꯃꯅꯨꯡ ꯆꯟꯕ ꯂꯝꯗꯥꯡꯃꯩ ꯑꯃꯗꯤ ꯊꯪꯒꯥꯜ ꯈꯨꯜ ꯑꯅꯤꯒꯤ ꯂꯣꯟꯅꯕꯗ ꯊꯣꯛꯈꯤꯕꯅꯤ꯫ ꯅꯣꯡꯃꯩ ꯀꯥꯞꯅꯕ ꯑꯗꯨꯗ ꯂꯩꯈꯤꯗ꯭ꯔꯕ ZUF ꯖꯦꯟꯁꯨꯏ ꯒ꯭ꯔꯨꯞꯀꯤ ꯀꯦꯗꯔ ꯑꯅꯤ ꯑꯗꯨꯗꯤ ꯅꯣꯅꯦ ꯗꯤꯁꯇ꯭ꯔꯤꯛꯀꯤ ꯂꯣꯡꯆꯨꯝ ꯑꯋꯥꯡ ꯈꯨꯜꯗ ꯀꯤꯀꯥꯅ ꯆꯍꯤ 21 ꯑꯃꯗꯤ ꯖꯤꯔꯤꯕꯥꯝ ꯗꯤꯁꯇ꯭ꯔꯤꯛꯀꯤ ꯂꯣꯡꯒꯥꯏꯖꯥꯡ ꯚꯤꯂꯦꯖꯇꯒꯤ ꯂꯥꯜꯆꯨꯂꯨꯡ ꯆꯍꯤ 25ꯅꯤ꯫ ꯊꯧꯗꯣꯛ ꯑꯗꯨꯗ ꯂꯩꯈꯤꯗ꯭ꯔꯕ NSCN-IMꯒꯤ ꯀꯥꯗꯔ ꯑꯗꯨꯒꯤ ꯃꯃꯤꯡ ꯔꯥꯝꯔꯩꯀꯥꯟ ꯑꯦꯂꯤꯌꯥꯁ ꯑꯀꯥꯟ ꯀꯧꯏ꯫ ꯎꯈ꯭ꯔꯨꯜ ꯗꯤꯁꯇ꯭ꯔꯤꯛꯀꯤ ꯁꯤꯔꯣꯏ ꯚꯤꯂꯦꯖꯇꯒꯤꯅꯤ꯫ ꯃꯍꯥꯛ ꯁꯦꯜꯐ ꯁ꯭ꯇꯥꯏꯜ ꯁꯔꯖꯟꯅꯤ ꯍꯥꯏꯔꯤ꯫ ꯄꯥꯎ ꯑꯁꯤꯅ ꯍꯥꯏꯔꯤꯕꯗꯤ ꯈꯧꯄꯨꯝ ꯄꯨꯂꯤꯁ ꯁ꯭ꯇꯦꯁꯟꯒꯤ ꯃꯅꯨꯡ ꯆꯟꯅ ꯂꯩꯔꯤꯕ ꯂꯝꯗꯥꯡꯃꯩ ꯚꯤꯂꯦꯖꯀꯤ ꯄ꯭ꯂꯦꯌꯔ ꯃꯥꯎꯟꯇꯦꯟꯗ NSCN-IMꯒꯤ ꯀꯦꯗꯔ ꯀꯌꯥ ꯂꯩꯔꯤꯕ ꯃꯐꯝꯅꯤ꯫ ꯑꯗꯨꯒ ꯃꯁꯤꯒ ꯊꯪꯅꯅ ꯂꯩꯔꯤꯕ ꯊꯪꯒꯥꯜ ꯈꯨꯜ ꯑꯦꯔꯤꯌꯥꯗꯅ ZUFꯀꯤ ꯀꯦꯗꯔꯁꯤꯡ ꯂꯩꯔꯦ꯫ ꯑꯗꯨꯕꯨ ꯍꯥꯏꯔꯤꯕ ꯂꯨꯞ ꯑꯅꯤ ꯑꯁꯤ ꯈꯪꯍꯧꯗꯅ ꯉꯁꯤ ꯑꯌꯨꯛ ꯅꯣꯡꯃꯩ ꯀꯥꯞꯅꯔꯛꯈꯤꯕꯅꯤ꯫ ꯅꯣꯡꯃꯩ ꯀꯥꯞꯅꯐꯝ ꯃꯐꯝ ꯑꯗꯨꯗ ZUFꯀꯤ ꯀꯦꯗꯔ ꯑꯅꯤ ꯑꯗꯨꯗꯤ ꯁꯤꯗꯨꯅ ꯇꯥꯗꯨꯅ ꯂꯩꯔꯝꯈꯤ, ꯑꯗꯨꯕꯨ NSCN-IMꯒꯤ ꯀꯦꯗꯔ ꯑꯗꯨꯗꯤ ꯌꯥꯝꯅ ꯊꯤꯅ ꯁꯣꯛꯄꯗꯒꯤ ꯃꯈꯣꯏꯅ ꯍꯣꯁꯄꯤꯇꯥꯜꯗ ꯄꯨꯗꯨꯅ ꯂꯥꯏꯀꯠꯅꯅꯕ ꯍꯣꯠꯅꯈꯤ, ꯑꯗꯨꯕꯨ ꯂꯥꯏꯀꯠꯅꯕ ꯉꯝꯗꯅ ꯂꯩꯈꯤꯗꯕꯅꯤ꯫ ꯊꯧꯗꯣꯛ ꯑꯁꯤꯒꯤ ꯄꯥꯎ ꯍꯦꯛ ꯐꯪꯕꯒ ꯈꯧꯄꯨꯝ ꯄꯨꯂꯤꯁ ꯑꯃꯗꯤ ꯑꯁꯥꯝ ꯔꯥꯏꯐꯜꯁꯀꯤ ꯑꯄꯨꯟꯕ ꯇꯤꯝ ꯑꯃꯅ ꯃꯐꯝ ꯑꯗꯨꯗ ꯆꯪꯁꯤꯟꯗꯨꯅ ꯊꯤꯕ ꯍꯨꯝꯕꯒꯤ ꯑꯣꯄꯔꯦꯁꯟ ꯆꯠꯊꯈ꯭ꯔꯦ ꯍꯥꯏꯔꯦ꯫ ꯄꯟꯕ ꯌꯥꯕꯗꯤ, ꯍꯟꯗꯛ ꯈ꯭ꯔꯤꯁꯃꯥꯁ ꯅꯛꯁꯤꯜꯂꯛꯄꯅ ꯃꯔꯝ ꯑꯣꯏꯔꯒ ꯖꯦꯂꯤꯌꯥꯡꯔꯣꯡ ꯂꯨꯞꯁꯤꯡ ꯑꯃꯗꯤ ꯅꯥꯒꯥ ꯂꯨꯞꯁꯤꯡꯅ ꯈꯨꯠ ꯊꯣꯛꯅꯗꯅ ꯁꯥꯟꯇꯤ ꯑꯣꯏꯅ ꯂꯩꯅꯕ ꯈꯪꯍꯟꯈꯤꯕ ꯂꯩꯈ꯭ꯔꯕꯅꯤ ꯍꯥꯏꯔꯦ꯫